ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯇꯃꯦꯡꯂꯣꯡ ꯀꯦꯟꯗ꯭ꯔꯒꯤ MLA ꯖꯥꯝꯍꯦꯟꯂꯣꯟ ꯄꯥꯃꯩꯅ ꯀꯣꯂꯦꯖ ꯐꯒꯠꯍꯟꯁꯤ ꯃꯤꯁꯟꯒꯤ ꯃꯈꯥꯗ ꯇꯃꯦꯡꯂꯣꯡ ꯀꯣꯂꯦꯖꯗ ꯅꯧꯅ ꯁꯥꯔꯤꯕ ꯒꯔꯜꯁ ꯍꯣꯁꯇꯦꯜ ꯑꯃꯗꯤ ꯀ꯭ꯂꯥꯁꯔꯨꯝ ꯍꯛꯊꯦꯡꯅꯅ ꯆꯠꯇꯨꯅ ꯌꯦꯡꯁꯤꯟꯈ꯭ꯔꯦ꯫ ꯂꯣꯏꯅꯅ ꯔꯟꯗꯥꯏꯅꯣꯡꯗ ꯁꯥꯕ ꯂꯣꯏꯁꯤꯜꯂꯛꯂꯕ ꯄꯥꯋꯔ ꯁꯕ ꯁ꯭ꯇꯦꯁꯟꯁꯨ MLAꯅ ꯌꯦꯡꯁꯤꯟꯈꯤ꯫ ꯑꯁꯥꯝ ꯔꯥꯏꯐꯜꯁꯅ ꯁꯤꯟꯗꯨꯅ ꯇꯃꯦꯡꯂꯣꯡꯗ ꯃꯦꯗꯤꯀꯦꯜ ꯀꯦꯝꯞ ꯑꯃ ꯉꯁꯤ ꯄꯥꯡꯊꯣꯛꯈ꯭ꯔꯦ꯫ ꯖꯤꯂꯥ ꯑꯁꯤꯒꯤ ꯀꯇꯥꯡꯕꯝ ꯑꯃꯗꯤ ꯀꯥꯇꯤꯌꯥꯡ ꯈꯨꯜꯗ ꯆꯠꯊꯈꯤꯕ ꯍꯦꯜꯊ ꯀꯦꯝꯞ ꯑꯗꯨꯗ ꯑꯍꯜ ꯑꯣꯏꯔꯕ ꯃꯤꯑꯣꯏ, ꯅꯨꯄꯤ ꯑꯃꯗꯤ ꯑꯉꯥꯡꯁꯤꯡ ꯌꯥꯎꯅ ꯄꯨꯟꯅ ꯃꯤꯑꯣꯏ 100ꯔꯣꯝ ꯂꯥꯌꯦꯡꯕꯒ ꯂꯣꯏꯅꯅ ꯍꯤꯗꯥꯛꯁꯨ ꯂꯦꯝꯅ ꯄꯤꯈꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯄꯥꯡꯊꯣꯛꯄ 17ꯁꯨꯕ ꯅꯦꯁꯅꯦꯜ ꯔꯣꯖꯒꯥꯔ ꯃꯦꯂꯥꯗ ꯕꯤꯛꯁꯤꯠ ꯚꯥꯔꯠ ꯌꯣꯖꯅꯥ ꯍꯧꯗꯣꯛꯈ꯭ꯔꯦ꯫ ꯌꯣꯖꯅꯥ ꯑꯁꯤꯅ ꯅꯍꯥ ꯀꯣꯇꯤ 3,50,000ꯔꯣꯝꯗ ꯊꯕꯛ ꯄꯤꯅꯕ ꯄꯥꯟꯗꯝ ꯊꯝꯂꯤ ꯍꯥꯏꯔꯤ꯫ ꯉꯁꯤ ꯄꯥꯡꯊꯣꯛꯈꯤꯕ ꯔꯣꯖꯒꯥꯔ ꯃꯦꯂꯥꯗ ꯄ꯭ꯔꯙꯥꯟ ꯃꯟꯇ꯭ꯔꯤꯅ ꯅꯧꯅ ꯊꯕꯛ ꯈꯜꯂꯕ ꯅꯍꯥ 51,000ꯗ ꯑꯦꯄꯣꯏꯟꯠꯃꯦꯟꯠ ꯂꯦꯇꯔꯁꯤꯡ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯌꯦꯟꯊꯣꯛꯈꯤ꯫ ꯅꯤꯡꯁꯤꯡꯕ ꯌꯥꯏ, 16ꯁꯨꯕ ꯔꯣꯖꯒꯥꯔ ꯃꯦꯂꯥꯗꯁꯨ ꯂꯩꯕꯥꯛ ꯑꯁꯤꯒꯤ ꯅꯍꯥ 51,000ꯗ ꯑꯦꯄꯣꯏꯟꯠꯃꯦꯟꯠ ꯂꯦꯇꯔꯁꯤꯡ ꯌꯦꯟꯊꯣꯛꯈꯤ꯫ ꯍꯧꯖꯤꯛ ꯐꯥꯎꯕꯗ ꯁ꯭ꯔꯤ ꯃꯣꯗꯤꯅ ꯅꯍꯥ ꯂꯥꯈ 1 ꯍꯦꯟꯕꯗ ꯑꯦꯄꯣꯏꯟꯠꯃꯦꯟꯠ ꯂꯦꯇꯔꯁꯤꯡ ꯌꯦꯟꯊꯣꯛꯈ꯭ꯔꯦ꯫ ꯔꯥꯁꯇ꯭ꯔꯄꯇꯤ ꯗ꯭ꯔꯧꯄꯗꯤ ꯃꯨꯔꯃꯨ ꯀꯦꯔꯂꯥꯒꯤ ꯏꯔꯅꯥꯀꯨꯂꯝꯗ ꯂꯩꯕ ꯁꯦꯟꯠ ꯇꯦꯔꯦꯁꯥꯁ ꯀꯣꯂꯦꯖꯀꯤ ꯖꯨꯕꯤꯂꯤ ꯁꯦꯂꯦꯕ꯭ꯔꯦꯁꯟꯗ ꯁꯔꯨꯛ ꯌꯥꯈꯤ꯫ ꯁ꯭ꯔꯤꯃꯇꯤ ꯃꯨꯔꯃꯨꯅ ꯍꯥꯏ, St. Teresa's College has been promoting women's education in India with steadfast commitment to spiritual values. This is a great contribution to social transformation and nation building. We should deeply acknowledge the vision and legacy of distinguished personalities who built this institution and led it through a centenary of sustained accomplishment. This college has been spreading the light of knowledge among women for a century. More importantly, it has been transforming lives. I am sure that you will take forward the noble tradition of Mother Teresa, of Saint Rose of Lima. ꯔꯥꯁꯇ꯭ꯔꯄꯇꯤꯅ ꯉꯁꯤ ꯀꯦꯔꯂꯥꯒꯤ ꯔꯥꯖ ꯚꯕꯟꯗ ꯍꯥꯟꯅꯒꯤ ꯔꯥꯁꯇ꯭ꯔꯄꯇꯤ K.R. ꯅꯥꯔꯥꯌꯅꯟꯒꯤ ꯃꯤꯇꯝ ꯑꯃ ꯃꯥꯏꯈꯨꯝ ꯍꯥꯡꯗꯣꯛꯈꯤ꯫ ꯔꯥꯁꯇ꯭ꯔꯄꯇꯤ ꯅꯨꯃꯤꯠ 4ꯅꯤꯒꯤ ꯈꯣꯡꯆꯠꯇ ꯍꯧꯈꯤꯕ ꯌꯨꯝꯁꯀꯩꯁ ꯅꯨꯃꯤꯠꯇ ꯀꯦꯔꯂꯥꯗ ꯊꯨꯡꯈꯤꯕꯅꯤ꯫ ꯕꯤꯍꯥꯔ ꯕꯤꯙꯥꯟ ꯁꯚꯥꯒꯤ ꯑꯍꯥꯟꯕ ꯇꯥꯡꯀꯛꯀꯤ ꯃꯤꯈꯜꯒꯤ ꯚꯣꯠ ꯈꯣꯝꯕꯒꯤ ꯊꯕꯛ ꯈꯝꯊꯦꯡꯅ ꯀꯜꯂꯦ꯫ ꯕꯤꯖꯦꯄꯤꯒꯤ ꯃꯀꯣꯛ ꯊꯣꯡꯕ ꯂꯨꯆꯤꯡꯕ ꯑꯃꯗꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯕꯤꯍꯥꯔꯒꯤ ꯁꯃꯁꯇꯤꯄꯨꯔꯗ ꯄꯥꯡꯊꯣꯛꯄ ꯃꯤꯈꯜꯒꯤ ꯔꯦꯂꯤ ꯑꯃꯗ ꯁꯔꯨꯛ ꯌꯥꯈꯤ꯫ ꯇꯨꯡꯗ ꯗꯨꯙꯄꯨꯔꯥ ꯍꯦꯂꯤꯄꯦꯗ ꯒ꯭ꯔꯥꯎꯟꯗ ꯄꯥꯡꯊꯣꯛꯄ ꯃꯤꯌꯥꯝꯒꯤ ꯃꯤꯇꯤꯟ ꯑꯃꯗ ꯋꯥ ꯉꯥꯡꯕꯗ ꯁ꯭ꯔꯤ ꯃꯣꯗꯤꯅ ꯍꯥꯏ, ꯀꯔꯄꯨꯔꯤ ꯊꯥꯀꯨꯔꯅ ꯍꯤꯡꯂꯤꯉꯩ ꯃꯇꯝꯗ ꯂꯩꯇ ꯂꯥꯏꯔ ꯑꯃꯁꯨꯡ ꯁꯣꯠꯊꯔꯕ ꯃꯤꯑꯣꯏꯁꯤꯡꯒꯤ ꯌꯥꯏꯐ ꯊꯧꯔꯥꯡ ꯀꯌꯥ ꯄꯥꯏꯈꯠꯇꯨꯅ ꯃꯈꯣꯏꯒꯤ ꯍꯤꯡꯕꯒꯤ ꯍꯛ ꯊꯥꯛ ꯋꯥꯡꯈꯠꯅꯕ ꯍꯣꯠꯅꯔꯝꯃꯤ꯫ ꯔꯦꯂꯤ ꯑꯗꯨꯗ ꯕꯤꯍꯥꯔꯒꯤ ꯃꯨꯈ꯭ꯌ ꯃꯟꯇ꯭ꯔꯤ ꯅꯤꯇꯤꯁ ꯀꯨꯃꯥꯔ, ꯀꯦꯟꯗ꯭ꯔꯒꯤ ꯃꯟꯇ꯭ꯔꯤ ꯖꯤꯇꯟ ꯔꯥꯝ ꯃꯥꯟꯖꯤ ꯁꯔꯨꯛ ꯌꯥꯈꯤ꯫ ꯇꯨꯡꯗ ꯕꯦꯒꯨꯁꯔꯥꯏꯗ ꯄꯥꯡꯊꯣꯛꯄ ꯃꯤꯈꯜꯒꯤ ꯔꯦꯂꯤ ꯑꯃꯗꯁꯨ ꯁ꯭ꯔꯤ ꯃꯣꯗꯤ ꯋꯥ ꯉꯥꯡꯒꯅꯤ꯫ ꯑꯍꯥꯟꯕ ꯇꯥꯡꯀꯛ ꯑꯁꯤꯗ ꯖꯤꯂꯥ 18ꯒꯤ ꯕꯤꯙꯥꯟ ꯁꯚꯥ ꯀꯦꯟꯗ꯭ꯔ 121ꯗ ꯃꯊꯪ ꯊꯥꯒꯤ 6ꯇ ꯚꯣꯠ ꯊꯥꯗꯅꯒꯅꯤ꯫ ꯑꯅꯤꯁꯨꯕ ꯇꯥꯡꯀꯛꯀꯤ ꯃꯤꯔꯦꯞꯆꯦ ꯂꯧꯊꯣꯛꯄꯒꯤ ꯃꯇꯝ ꯉꯔꯥꯡ ꯂꯣꯏꯈ꯭ꯔꯦ꯫ ꯃꯤꯔꯦꯞ 1302ꯒꯤ ꯃꯤꯔꯦꯞꯆꯦꯁꯤꯡ ꯌꯥꯈ꯭ꯔꯦ꯫ ꯃꯤꯔꯦꯞꯆꯦ ꯂꯧꯊꯣꯛꯄꯒꯤ ꯑꯔꯣꯏꯕ ꯅꯨꯃꯤꯠꯇ ꯃꯤꯔꯦꯞ 70ꯅ ꯃꯈꯣꯏ ꯃꯈꯣꯏꯒꯤ ꯃꯤꯔꯦꯞꯆꯦꯁꯤꯡ ꯂꯧꯊꯣꯛꯅꯈꯤ꯫ ꯇꯥꯡꯀꯛ ꯑꯁꯤꯒꯤ ꯑꯣꯏꯅ ꯃꯤꯔꯦꯞ 1761ꯅ ꯃꯤꯔꯦꯞꯆꯦ ꯄꯤꯁꯤꯜꯂꯛꯈꯤ꯫ ꯃꯗꯨꯒꯤ ꯃꯅꯨꯡꯗ ꯃꯤꯔꯦꯞ 1372ꯒꯤ ꯃꯤꯔꯦꯞꯆꯦꯁꯤꯡꯒꯤ ꯁ꯭ꯀ꯭ꯔꯨꯇꯤꯅꯤ ꯄꯥꯡꯊꯣꯛꯈꯤ꯫ ꯑꯅꯤꯁꯨꯕ ꯇꯥꯡꯀꯛꯀꯤ ꯄꯥꯡꯊꯣꯛꯈꯤꯕ ꯃꯤꯔꯦꯞꯁꯤꯡꯒꯤ ꯁ꯭ꯀ꯭ꯔꯨꯇꯤꯅꯤꯗ ꯃꯤꯔꯦꯞ 389ꯒꯤ ꯃꯤꯔꯦꯞꯆꯦꯁꯤꯡ ꯌꯥꯈꯤꯗ꯭ꯔꯦ꯫ ꯑꯅꯤꯁꯨꯕ ꯇꯥꯡꯀꯛꯇ ꯄꯨꯟꯅ ꯖꯤꯂꯥ 20ꯒꯤ ꯕꯤꯙꯥꯟ ꯁꯚꯥ ꯀꯦꯟꯗ꯭ꯔ 122ꯗ ꯃꯊꯪ ꯊꯥꯒꯤ 11ꯗ ꯚꯣꯠ ꯊꯥꯗꯅꯒꯅꯤ꯫ ꯇꯥꯡꯀꯛ ꯑꯁꯤꯗ ꯃꯙꯨꯕꯥꯅꯤ, ꯏꯁ꯭ꯠ ꯆꯝꯄꯥꯔꯟ, ꯁꯤꯇꯥꯃꯥꯔꯤ, ꯑꯔꯥꯔꯤꯌꯥ, ꯀꯤꯁꯟꯒꯟꯖ, ꯄꯨꯔꯅꯤꯌꯥ ꯑꯃꯁꯨꯡ ꯀꯇꯤꯍꯥꯔ ꯌꯥꯎꯔꯤ꯫ ꯏꯔꯥꯡ ꯊꯣꯛꯀꯟꯕ ꯖꯤꯂꯥꯁꯤꯡꯗ ꯃꯤꯈꯜ ꯅꯤꯌꯣꯝ ꯆꯨꯝꯅ ꯑꯃꯁꯨꯡ ꯁꯥꯟꯇꯤ ꯑꯣꯏꯅ ꯄꯥꯡꯊꯣꯛꯅꯕ ꯁꯦꯀ꯭ꯌꯨꯔꯤꯇꯤꯒꯤ ꯑꯈꯟꯅꯕ ꯆꯦꯛꯁꯤꯜ ꯊꯧꯔꯥꯡꯁꯤꯡ ꯂꯧꯈꯠꯂꯦ꯫ ꯀꯦꯟꯗ꯭ꯔꯒꯤ ꯄꯥꯋꯔ ꯃꯟꯇ꯭ꯔꯤ ꯃꯅꯣꯍꯔ ꯂꯥꯜ ꯈꯠꯇꯔꯅ ꯍꯥꯏꯔꯤ, ꯂꯩꯕꯥꯛ ꯁꯤꯟꯕ ꯊꯨꯡꯅ smart electricity metre million 100 install ꯇꯧꯅꯕ ꯁꯔꯀꯥꯔꯅ ꯄꯥꯟꯗꯝ ꯊꯝꯂꯤ꯫ ꯃꯁꯤꯒꯤ ꯃꯅꯨꯡꯗ ꯃꯤꯂꯤꯌꯟ 10ꯗꯤ ꯏꯟꯁꯇꯣꯜ ꯇꯧꯈ꯭ꯔꯦ꯫ ꯍꯔꯤꯌꯥꯅꯥꯗ ꯄꯥꯎꯃꯤꯁꯤꯡꯒ ꯎꯅꯕꯗ ꯃꯟꯇ꯭ꯔꯤꯅ ꯍꯥꯏ, ꯁ꯭ꯃꯥꯔꯠ ꯃꯤꯇꯔ ꯍꯥꯞꯄ ꯑꯁꯤꯅ ꯀꯟꯖꯨꯃꯔꯁꯤꯡꯅ ꯋꯥꯀꯠꯄꯗ ꯂꯥꯏꯅ ꯊꯣꯛꯂꯒꯅꯤ꯫ ꯀꯟꯖꯨꯃꯔꯁꯤꯡꯅꯁꯨ ꯃꯈꯣꯏꯒꯤ ꯃꯩ ꯁꯤꯖꯤꯟꯅꯕꯒꯤ ꯆꯥꯡ ꯃꯄꯨꯡ ꯐꯥꯅ ꯌꯦꯡꯁꯤꯟꯗꯨꯅ ꯃꯩ ꯀꯔꯝꯅ ꯂꯤꯛꯅ ꯁꯤꯖꯤꯟꯅꯒꯗꯒꯦ ꯍꯥꯏꯕꯗꯨ ꯃꯤꯇꯔ ꯑꯁꯤꯅ ꯈꯪꯍꯜꯂꯒꯅꯤ꯫ ꯃꯍꯥꯛꯅ ꯍꯥꯏ, ꯂꯩꯕꯥꯛ ꯑꯁꯤꯗ ꯍꯧꯖꯤꯛ ꯐꯥꯎꯕꯗ ꯃꯦꯇ꯭ꯔꯣ ꯔꯦꯜ ꯂꯥꯏꯟ ꯀꯤꯂꯣꯃꯤꯇꯔ 1100 ꯍꯦꯟꯅ ꯁꯦꯝꯒꯠꯈ꯭ꯔꯦ꯫ ꯚꯥꯔꯠ ꯑꯁꯤ ꯃꯥꯂꯦꯝꯒꯤ ꯃꯦꯇ꯭ꯔꯣ ꯔꯦꯜꯒꯤ ꯂꯝꯗ ꯑꯍꯨꯝꯁꯨꯕꯗ ꯂꯩꯔꯤ꯫ ꯑꯊꯨꯕ ꯃꯇꯝꯗ ꯑꯅꯤꯁꯨꯕꯗ ꯂꯩꯔꯒꯅꯤ ꯍꯥꯏꯕꯒꯤ ꯊꯥꯖꯕ ꯃꯟꯇ꯭ꯔꯤꯅ ꯐꯣꯡꯗꯣꯛꯈꯤ꯫ ꯃꯍꯥꯛꯅ ꯍꯥꯏ, ꯍꯧꯖꯤꯛ ꯍꯧꯖꯤꯛ ꯁꯍꯔ 24ꯗ ꯃꯦꯇ꯭ꯔꯣ ꯁꯔꯚꯤꯁ ꯁꯝꯗꯨꯅ ꯃꯤꯌꯥꯝꯗ ꯀꯥꯟꯅꯕ ꯐꯪꯍꯜꯂꯤ꯫ ꯃꯇꯝ ꯈꯔꯒꯤ ꯃꯇꯨꯡꯗꯗꯤ ꯁꯍꯔ 29ꯗꯁꯨ ꯃꯦꯇ꯭ꯔꯣ ꯁꯔꯚꯤꯁ ꯂꯩꯍꯜꯂꯒꯅꯤ꯫ ꯄꯥꯎ ꯂꯣꯏꯖꯔꯦ꯫